ꯍꯥꯏꯐꯦꯠ ꯃꯩ ꯊꯥꯜꯂꯛꯀꯦꯀꯣ ꯃꯌꯥꯝ, ꯌꯦꯡꯁꯤ ꯃꯅꯨꯡꯁꯤꯀꯣ, ꯀꯃꯥꯏꯅ ꯇꯧꯒꯦ ꯑꯗꯣ꯫ ꯁꯤ ꯄꯦꯟ ꯕꯨꯠꯅꯦꯕꯀꯣ꯫ ꯁꯤꯒꯤ ꯃꯅꯨꯡꯗ ꯀꯥꯞꯄꯁꯤꯅ ꯀꯃꯥꯏꯅ ꯇꯧꯒꯦ ꯍꯥꯏꯕ ꯃꯇꯝꯗ, ꯔꯪꯒꯤꯁꯦ ꯑꯩꯈꯣꯏꯒꯤ ꯇꯦꯝꯄꯔꯦꯆꯔ, ꯑꯗꯒꯤ ꯑꯩꯈꯣꯏꯒꯤ ꯅꯨꯡꯁꯤꯠ ꯅꯨꯡꯁꯥ ꯃꯌꯥꯝꯗꯣ ꯂꯣꯏꯅꯃꯛ ꯀꯟꯇ꯭ꯔꯣꯜ ꯇꯧꯔꯒ ꯁꯤꯗ ꯀꯥꯞꯄꯛꯀꯗꯣꯏꯅꯦ꯫ ꯑꯗꯨꯅ ꯍꯌꯦꯡꯋꯥꯏ ꯐꯤꯅꯤꯁꯤꯡꯗꯣ ꯌꯥꯝ ꯊꯤꯅ ꯈꯦꯠꯅꯔꯛꯀꯅꯦꯕꯀꯣ꯫ What's up, people? Johnny here again. ꯉꯁꯤꯗꯤ ꯑꯃꯨꯛ ꯑꯩ ꯂꯥꯛꯆꯔꯤꯁꯦ ꯕꯣꯁꯀꯤ ꯀꯥꯔ ꯁꯔꯚꯤꯁꯤꯡꯗꯅꯦ, ꯃꯥꯂꯣꯝꯗꯀꯣ꯫ ꯑꯗꯣ ꯁꯤꯒꯤ ꯃꯐꯝꯁꯤ ꯌꯥꯝꯅ ꯄ꯭ꯔꯣꯐꯦꯁꯅꯦꯜ ꯑꯣꯏꯅ ꯌꯥꯝ ꯃꯑꯣꯡ ꯇꯥꯅ ꯇꯧꯕ ꯃꯐꯝꯅꯤꯀꯣ꯫ ꯃꯜꯇꯤ ꯀꯥꯔ ꯁꯔꯚꯤꯁꯤꯡꯒꯤꯅꯦ ꯁꯤꯒꯤꯁꯦꯀꯣ꯫ ꯑꯗꯨꯅ ꯏꯅꯧ ꯅꯧꯅ ꯁꯤꯗꯩꯗ ꯍꯥꯡꯖꯕꯅꯦꯕꯀꯣ꯫ ꯑꯗꯨꯅ ꯗꯤꯇꯦꯜ ꯑꯣꯏꯅ ꯍꯥꯏꯖꯔꯛꯀꯦ ꯃꯌꯥꯝ, ꯒꯥꯔꯤ ꯑꯦꯅꯤ ꯕ꯭ꯔꯥꯟ ꯌꯥꯏꯀꯣ, ꯒꯥꯔꯤ ꯁꯔꯚꯤꯁ ꯇꯧꯕ ꯃꯇꯝꯗ꯫ ꯑꯗꯨꯅ ꯁꯤꯒꯤ ꯃꯐꯝꯁꯤꯗ ꯑꯗꯨꯝ ꯂꯦꯡꯁꯤꯟꯕꯤꯔꯣ, ꯑꯗꯨꯒ ꯌꯥꯝꯅ ꯄ꯭ꯔꯣꯐꯦꯁꯅꯦꯜ ꯑꯣꯏꯅ ꯃꯣꯏ ꯌꯥꯝ ꯀꯩꯅꯣ ꯇꯧꯅꯀꯣ, ꯁꯤꯒꯤ ꯃꯐꯝꯁꯤꯗ ꯑꯗꯨꯝ ꯒꯥꯔꯤ ꯁꯔꯚꯤꯁꯤꯡꯁꯤ ꯌꯥꯝ ꯅꯨꯡꯉꯥꯏꯅ ꯇꯧꯕ ꯌꯥꯔꯦ꯫ ꯃꯐꯝ ꯀꯩꯀꯩ ꯂꯣꯀꯦꯁꯟ ꯑꯩ ꯂꯣꯏꯅꯃꯛ ꯍꯥꯏꯖꯔꯛꯀꯦ꯫ ꯑꯗꯣ ꯚꯤꯗꯤꯑꯣꯁꯤ ꯂꯣꯏ ꯐꯥꯎꯕ ꯌꯦꯡꯕꯤꯔꯝꯃꯣ, ꯌꯥꯝꯅ ꯏꯟꯐꯣꯔꯃꯦꯇꯤꯞ ꯑꯣꯏꯒꯅꯤꯀꯣ ꯒꯥꯔꯤ ꯁꯔꯚꯤꯁꯤꯡꯒꯤ ꯃꯇꯥꯡꯗꯗꯤ꯫ ꯑꯗꯨꯅ ꯍꯧꯖꯤꯟꯖꯔꯒꯦ ꯚꯤꯗꯤꯑꯣꯁꯦ꯫ ꯑꯗꯣ ꯂꯦꯟꯃꯥꯔꯛꯇꯣ ꯑꯩ ꯍꯥꯏꯐꯦꯠ ꯍꯥꯏꯖꯔꯛꯀꯦꯕꯀꯣ꯫ ꯂꯦꯟꯃꯥꯔꯛꯁꯦ, ꯑꯗꯣ ꯁꯤꯒꯤꯁꯦ ꯑꯩꯈꯣꯏꯒꯤ ꯃꯥꯂꯣꯝꯗꯀꯣ, ꯃꯥꯂꯣꯝ ꯑꯣꯏꯜ ꯗꯤꯄꯣ ꯂꯩꯔꯦ꯫ ꯑꯗꯣ ꯁꯤꯒꯤꯁꯦ ꯑꯩꯈꯣꯏꯒꯤ ꯃꯣꯏꯔꯥꯡ ꯆꯠꯈꯤꯕ ꯂꯝꯕꯤꯅꯤ꯫ ꯑꯗꯨꯒ ꯑꯩꯅ ꯍꯥꯏꯖꯕ ꯄꯨꯈ꯭ꯔꯤꯗꯣ ꯑꯁꯤ ꯂꯩꯔꯦꯀꯣ꯫ ꯄꯨꯈ꯭ꯔꯤꯒꯤ ꯍꯦꯛ ꯃꯊꯪꯗ ꯑꯩꯈꯣꯏꯒꯤ ꯁꯤꯗ ꯑꯩꯈꯣꯏꯒꯤ ꯁꯤꯃꯦꯟꯠꯀꯤ ꯗ꯭ꯔꯦꯟꯁꯤꯗ ꯁꯦꯝꯕ ꯂꯩꯔꯤꯁꯦ, ꯗ꯭ꯔꯦꯟꯁꯤꯒꯤ ꯍꯦꯛ ꯃꯊꯪꯗꯅꯤ ꯁꯤꯗ ꯕꯣꯁꯀꯤ ꯀꯥꯔ ꯁꯔꯚꯤꯁꯤꯡ ꯂꯩꯁꯦ꯫ ꯄꯥꯈꯪꯕ ꯃꯣꯇꯣꯔꯁꯅꯤꯀꯣ, ꯄꯥꯈꯪꯕ ꯀꯥꯔ ꯁꯔꯚꯤꯁꯅꯤ ꯁꯤ ꯂꯩꯔꯤꯁꯦ꯫ ꯑꯗꯣ ꯍꯥꯟꯅ ꯐꯣꯔꯠꯀꯤ ꯁꯔꯚꯤꯁꯤꯡ ꯂꯩꯔꯝꯕꯗꯨꯅꯤ꯫ ꯑꯗꯣ ꯁꯤ ꯍꯧꯖꯤꯛꯀꯤ ꯑꯣꯏꯅ ꯁꯤꯗ ꯂꯩꯔꯤꯁꯦꯀꯣ꯫ ꯑꯗꯨꯅ ꯑꯗꯨꯝ ꯏꯔꯥꯏ ꯂꯥꯏꯕ ꯄꯣꯠꯅꯤꯀꯣ꯫ ꯑꯗꯨꯝ ꯁꯤꯗ ꯑꯗꯨꯝ ꯊꯣꯛꯇꯣꯔꯦ, ꯃꯥꯂꯣꯝꯒꯤ ꯑꯣꯜ ꯗꯤꯄꯣ ꯂꯩꯔꯦ, ꯑꯣꯜ ꯗꯤꯄꯣꯗꯒꯤ ꯍꯦꯛ ꯑꯣꯄꯣꯖꯤꯠꯇ ꯗ꯭ꯔꯦꯟꯒꯤ ꯁꯥꯐꯝ ꯂꯩꯔꯦ꯫ ꯑꯗꯨ ꯂꯣꯏꯔꯒ ꯁꯤꯗ ꯊꯧꯖꯤꯟꯕꯤꯔꯛꯑꯣ꯫ ꯑꯗꯣ ꯍꯥꯏꯐꯦꯠ ꯆꯪꯉꯨꯁꯤꯀꯣ꯫ ꯑꯁꯤ ꯂꯩꯔꯦ ꯇꯨ, ꯕꯣꯁ ꯀꯥꯔ ꯁꯔꯚꯤꯁ ꯍꯥꯏꯁꯦ, ꯕꯣꯁꯀꯤ ꯁꯔꯚꯤꯁꯤꯡ ꯁꯦꯟꯇꯔ ꯀꯣ꯫ ꯑꯗꯨꯒ ꯁꯤꯗ ꯀꯥꯔ ꯄꯥꯔꯛ ꯑꯗꯨꯝ ꯂꯣꯏꯅꯃꯛ ꯂꯩꯔꯦ꯫ ꯑꯗꯣ ꯁꯤꯒꯤꯁꯦ ꯀꯩ ꯍꯥꯏꯇꯥꯔꯦ, ꯍꯧꯕꯗ ꯉꯥꯏꯔꯤꯕꯀꯣ, ꯀꯨꯏꯗ꯭ꯔꯤꯕꯀꯣ꯫ ꯄꯥꯈꯪꯕ ꯃꯣꯇꯣꯔꯁꯅ ꯍꯧꯖꯤꯛ ꯀꯟꯅ ꯁꯤ ꯍꯧꯕꯗ ꯉꯥꯏꯔꯤ꯫ ꯍꯥꯟꯅ ꯐꯣꯔꯠꯀꯤ ꯁꯔꯚꯤꯁꯤꯡ ꯂꯩꯔꯝꯕꯗꯣ, ꯑꯗꯣ ꯕꯣꯁꯀꯤ ꯑꯣꯟꯊꯣꯛꯄꯗ ꯉꯥꯏꯔꯤꯕꯀꯣ꯫ ꯑꯗꯨꯅ ꯁꯤꯒꯤꯁꯦ ꯃꯌꯥꯝꯅ ꯀꯌꯥ ꯈꯪꯅꯗ꯭ꯔꯤ ꯍꯥꯏꯇꯥꯔꯦ꯫ ꯑꯗꯣ ꯁꯤꯗ ꯂꯩꯔꯤꯁꯤꯅ ꯍꯦꯛ ꯆꯪꯉꯛꯄꯗ ꯁꯤꯖꯔ ꯂꯤꯐꯠꯅꯦꯕꯀꯣ꯫ ꯁꯤꯒꯤꯁꯦ ꯊꯥꯡꯒꯠꯂꯛꯀꯗꯣꯏꯅꯤ꯫ ꯊꯥꯡꯒꯠꯂꯛꯄꯅ ꯍꯦꯛ ꯒꯥꯔꯤꯁꯦ ꯄꯨꯁꯜꯂꯛꯄ ꯃꯇꯝꯗ ꯃꯈꯥꯗ ꯀꯩꯀꯩ ꯌꯥꯗꯕ ꯈꯣꯠꯇꯕ ꯃꯌꯥꯝꯗꯣ ꯑꯗꯨ ꯍꯥꯟꯅ ꯂꯣꯏꯅꯃꯛ ꯌꯦꯡꯗꯣꯏꯅꯦꯕ ꯁꯤꯒꯤꯁꯦ꯫ ꯑꯗꯨꯅ ꯍꯦꯛ ꯁꯤ ꯑꯦꯟꯇ꯭ꯔꯤꯅꯤ꯫ ꯁꯤ ꯍꯦꯛ ꯆꯪꯁꯤꯜꯂꯛꯑꯅꯤ, ꯁꯤꯖꯔ ꯂꯤꯐꯠꯇꯣ ꯊꯥꯡꯒꯠꯂꯅꯤ, ꯑꯗꯨꯒ ꯌꯦꯡꯉꯅꯤ꯫ ꯑꯗꯨ ꯂꯣꯏꯔꯒ ꯁꯨꯝ ꯒꯥꯔꯤꯁꯤ ꯁꯤꯗ ꯃꯅꯨꯡꯗ ꯂꯣꯏꯅꯃꯛ ꯑꯗꯨꯝ ꯊꯧꯖꯤꯟꯈ꯭ꯔꯒ ꯂꯣꯏꯅꯃꯛ ꯁꯦꯝꯃꯛꯑꯅꯦꯕꯀꯣ, ꯀ꯭ꯋꯤꯛ ꯁꯔꯚꯤꯁꯤꯡ꯫ ꯑꯗꯣ ꯁꯤꯒꯤꯁꯦ ꯁꯤ ꯂꯩꯔꯦꯀꯣ ꯃꯌꯥꯝ꯫ ꯕꯣꯁꯀꯤ ꯀꯥꯔ ꯁꯔꯚꯤꯁꯤꯡꯅꯤ꯫ ꯑꯗꯣ ꯕꯣꯁꯀꯤ ꯁ꯭ꯄꯦꯌꯔ ꯄꯥꯔꯠꯁ ꯉꯥꯛꯇꯅꯤ ꯁꯤꯗ ꯂꯥꯛꯀꯗꯣꯏꯁꯦꯀꯣ꯫ ꯁꯤꯗ ꯂꯩꯔꯤ ꯃꯌꯥꯝ ꯂꯣꯏꯅꯃꯛ ꯁꯨꯅꯕ ꯂꯣꯏ ꯐꯪꯒꯅꯤ, ꯏꯟꯖꯤꯟ ꯑꯣꯏꯜꯗꯒꯤ ꯀꯩꯗꯤ ꯈꯔꯗꯒꯤꯀꯣ, ꯁ꯭ꯄꯦꯌꯔ ꯄꯥꯔꯠꯁ ꯀꯩꯀꯩ ꯃꯌꯥꯝꯁꯦꯀꯣ꯫ ꯁꯤꯗ ꯊꯧꯔꯤ ꯃꯌꯥꯝ, ꯁꯤꯗ ꯂꯩꯔꯤꯁꯤꯅ ꯑꯃꯨꯛ ꯑꯩꯈꯣꯏꯒꯤ ꯇꯥꯌꯔ ꯄ꯭ꯔꯦꯁꯔꯒꯤꯅꯤꯀꯣ, ꯏꯟꯐ꯭ꯂꯦꯇꯔꯅꯤ꯫ ꯑꯗꯣ ꯁꯤꯒꯤꯁꯤꯁꯨ ꯏꯟꯇꯦꯂꯤꯖꯦꯟ ꯇꯥꯌꯔ ꯏꯟꯐ꯭ꯂꯦꯇꯔꯒ ꯍꯥꯏꯔꯤꯁꯤꯀꯣ ꯁꯤꯒꯤꯁꯦ꯫ ꯑꯗꯨꯅ ꯏꯆꯝ ꯆꯝꯕ ꯃꯦꯆꯤꯟ ꯑꯝꯇ ꯅꯠꯇꯦꯀꯣ ꯁꯤ ꯊꯝꯃꯤ ꯃꯌꯥꯝꯁꯦ, ꯌꯥꯝꯅ ꯑꯇꯥꯡꯕ ꯄꯣꯠ ꯉꯥꯛꯇꯅꯤ ꯁꯤ ꯂꯩꯔꯤ ꯃꯌꯥꯝꯁꯦ꯫ ꯑꯗꯨꯅ ꯇꯥꯌꯔ ꯄ꯭ꯔꯦꯁꯔ ꯀꯩꯀꯩ ꯑꯗꯨꯝ ꯐꯖꯅ ꯌꯦꯡꯕ ꯑꯗꯨꯝ ꯌꯥꯔꯦ ꯁꯤꯗꯗꯤꯀꯣ꯫ ꯁꯤꯒꯤꯁꯤꯅ ꯃꯣꯏꯒꯤ ꯁ꯭ꯄꯦꯌꯔ ꯄꯥꯔꯠꯁꯀꯤ ꯔꯨꯝꯅꯦꯕꯀꯣ꯫ ꯁ꯭ꯄꯦꯌꯔ ꯄꯥꯔꯠꯁꯦ ꯑꯗꯨꯝ ꯂꯣꯏꯅꯃꯛ ꯂꯩꯔꯦ ꯀꯣ꯫ ꯑꯗꯨꯒ ꯁꯤꯗꯒ ꯂꯩꯔꯤ ꯃꯌꯥꯝꯁꯦ ꯑꯩꯈꯣꯏꯒꯤ ꯁꯤꯒꯤ ꯏꯟꯖꯤꯟ ꯑꯣꯏꯜ ꯀꯩꯀꯩ ꯁꯤꯗ ꯊꯝꯃꯤ ꯃꯌꯥꯝꯁꯦꯀꯣ꯫ ꯑꯗꯨꯝ ꯕꯣꯁꯀꯤ ꯁꯔꯚꯤꯁꯤꯡꯅꯤꯅ ꯑꯗꯨꯝ ꯕꯣꯁꯀꯤ ꯑꯗꯨꯝ ꯏꯟꯖꯤꯟ ꯑꯣꯏꯜ ꯂꯣꯏ ꯂꯥꯛꯑꯅꯦꯕꯀꯣ꯫ ꯑꯗꯒꯤ ꯁ꯭ꯋꯥꯏꯗꯒ ꯄꯥꯔꯠꯁ ꯃꯆꯥ ꯑꯗꯨꯝ ꯑꯆꯧ ꯑꯆꯧꯕ ꯄꯥꯔꯠꯁꯀ ꯂꯩꯔꯤ ꯃꯌꯥꯝꯁꯦ ꯁꯤꯗꯒ ꯂꯩꯔꯤ ꯃꯌꯥꯝꯁꯦ꯫ ꯁꯤ ꯁ꯭ꯄꯦꯌꯔ ꯄꯥꯔꯠꯁ ꯉꯥꯛꯇꯅꯤ ꯀꯣ꯫ ꯄꯥꯔꯠꯁꯀꯤ, ꯄꯥꯔꯠ ꯃꯆꯥ ꯃꯆꯥ ꯃꯌꯥꯝꯒꯤ ꯊꯝꯐꯝꯅꯤ ꯁꯤꯁꯤꯅ ꯑꯃꯨꯛ꯫ ꯑꯗꯨ ꯏꯟꯖꯤꯟ ꯑꯣꯏꯜ ꯀꯣ, ꯁꯤ ꯀꯦꯁꯇ꯭ꯔꯣꯜꯒꯤꯁꯨ, ꯃꯣꯕꯤꯜꯒꯤꯁꯨ ꯑꯗꯨꯝ ꯂꯣꯏꯅꯃꯛ ꯂꯩꯔꯦ ꯀꯣ꯫ ꯁꯤꯗꯒꯤ ꯑꯗꯨꯝ ꯈꯥꯏꯔ ꯈꯥꯏꯔ ꯂꯣꯏ ꯁꯤꯖꯤꯟꯅꯔꯛꯀꯗꯣꯏꯅꯤ꯫ ꯕꯣꯅꯦꯠꯀꯥꯁꯦ ꯂꯣꯏꯅꯃꯛ ꯁ꯭ꯄꯦꯌꯔ ꯄꯥꯔꯠꯁ꯫ ꯃꯊꯛꯇꯁꯨ ꯂꯩꯀꯣ, ꯃꯊꯛꯇ ꯍꯥꯏꯐꯦꯠ ꯆꯪꯉ ꯌꯦꯡꯁꯤ꯫ ꯑꯗꯣ ꯁꯤ ꯕꯝꯄꯔꯒꯨꯝꯕ ꯀꯩꯀꯩ ꯁꯤ ꯑꯍꯟꯕ ꯉꯥꯛꯇꯅꯤꯀꯣ, ꯎꯐꯨꯟ ꯀꯥꯖꯕꯩ ꯋꯥꯅꯤ, ꯑꯍꯟꯕ ꯉꯥꯛꯇꯅꯤ꯫ ꯐꯖꯅ ꯁꯦꯝꯃꯛꯀꯗꯣꯏꯅꯤ ꯁꯤꯒꯤꯁꯦꯀꯣ, ꯁ꯭ꯄꯦꯌꯔ ꯄꯥꯔꯠꯁ ꯃꯌꯥꯝꯁꯦ꯫ ꯑꯗꯒꯤ ꯐꯦꯟꯗꯔꯁꯀꯨꯝꯕ ꯀꯩꯀꯩ ꯂꯩ ꯃꯌꯥꯝꯁꯦ ꯁꯤꯒꯤꯁꯦꯀꯣ, ꯁꯤ ꯄꯣꯠ ꯑꯍꯟꯕ ꯉꯥꯛꯇꯅꯤ ꯁꯤꯒꯤꯁꯦ꯫ ꯑꯗꯣ ꯁꯤꯒꯤꯁꯦ ꯀꯟꯅ ꯃꯣꯏ ꯀꯟꯅ ꯊꯕꯛ ꯆꯤꯜꯂꯤꯀꯣ ꯍꯧꯖꯤꯛꯀꯤ ꯃꯌꯥꯝꯁꯦ꯫ ꯃꯣꯏ ꯁꯤꯗꯩꯗ ꯏꯟꯖꯤꯟꯒ ꯂꯧꯊꯣꯛꯇꯅ ꯏꯟꯖꯤꯟ ꯀꯟꯅ ꯄꯥꯏꯔꯤ ꯁꯤꯒꯤꯁꯦ ꯀꯣ꯫ ꯑꯗꯣ ꯁꯤ ꯃꯣꯏ ꯃꯦꯀꯥꯅꯤꯛꯁ ꯃꯌꯥꯝ ꯀꯟꯅ ꯊꯕꯛ ꯀꯟꯅ ꯆꯤꯜꯂꯤ ꯁꯤꯗ ꯃꯣꯏ ꯇꯧꯔꯤ ꯃꯌꯥꯝꯁꯦ꯫ ꯁꯤꯗ ꯑꯦꯀꯣꯁꯄꯣꯔꯠꯁꯨ ꯀꯟꯅ ꯁꯥꯔꯚꯤꯁꯤꯡ ꯇꯧꯔꯤ ꯀꯣ꯫ ꯑꯗꯨꯅ ꯃꯌꯥꯝꯁꯨ ꯑꯝꯇ ꯂꯦꯡꯁꯤꯟꯕꯤꯔꯣ ꯍꯥꯏꯇꯥꯔꯦ, ꯁꯤ ꯂꯩ ꯃꯌꯥꯝꯁꯦ꯫ ꯑꯗꯨꯒ ꯃꯌꯥꯝ ꯗ꯭ꯔꯦꯁꯁꯦ ꯀꯃꯥꯏꯅ ꯇꯧꯒꯦꯗ, ꯃꯈꯣꯏꯒꯤ ꯗ꯭ꯔꯦꯁꯁꯦ, ꯀꯩ ꯍꯥꯏꯇꯥꯔꯦ, ꯕꯣꯁꯀꯤ ꯗ꯭ꯔꯦꯁꯁꯦ ꯍꯧꯗ ꯉꯥꯏꯔꯕꯅꯤꯅ ꯗ꯭ꯔꯦꯁꯁꯦ ꯌꯧꯔꯛꯇꯕꯒꯤꯅꯦꯕꯀꯣ꯫ ꯑꯗꯣ ꯃꯣꯏ ꯃꯦꯀꯥꯅꯤꯛ ꯃꯌꯥꯝꯁꯤꯁꯨ ꯂꯣꯏꯅꯃꯛ ꯕꯣꯁꯀꯤ ꯂꯣꯏꯅꯃꯛ ꯗ꯭ꯔꯦꯁ ꯂꯣꯏ ꯁꯦꯠꯂꯛꯀꯅꯤꯀꯣ꯫ ꯑꯗꯣ ꯍꯧꯖꯤꯛ ꯍꯧꯖꯤꯛꯀꯤ ꯑꯣꯏꯅ ꯍꯧꯗ ꯉꯥꯏꯔꯕꯅꯤꯅ ꯗ꯭ꯔꯦꯁꯁꯦ ꯌꯧꯔꯛꯇꯕꯒꯤ ꯃꯣꯏ ꯍꯧꯖꯤꯛ ꯀꯦꯖꯨꯋꯦꯜꯗ ꯑꯗꯨꯝ ꯁꯦꯠꯂ ꯂꯩꯕꯅꯦꯕꯀꯣ꯫ ꯑꯗꯨꯅ ꯋꯥꯔꯛꯀꯤ, ꯃꯣꯏꯒꯤ ꯊꯕꯛ ꯇꯧꯕꯒꯤ ꯂꯣꯏꯅꯃꯛ ꯗ꯭ꯔꯦꯁ ꯂꯣꯏꯅꯃꯛ ꯂꯥꯛꯈꯤꯅꯤ꯫ ꯑꯗꯨꯅ ꯑꯝꯇꯪ ꯂꯦꯡꯁꯤꯟꯕꯤꯔꯣ꯫ ꯁꯤꯒꯤ ꯃꯐꯝꯁꯤꯗ ꯌꯥꯝ ꯅꯨꯡꯉꯥꯏꯅ ꯁꯔꯚꯤꯁ, ꯒꯥꯔꯤ ꯁꯔꯚꯤꯁꯤꯡꯗꯣ ꯌꯥꯝꯅ ꯑꯐꯣꯔꯗꯦꯕꯜ ꯑꯣꯏꯅ, ꯌꯥꯝꯅ ꯄ꯭ꯔꯣꯐꯦꯁꯅꯦꯜ ꯑꯣꯏꯅ ꯌꯥꯝ ꯅꯥꯟꯅ ꯇꯧꯕ ꯌꯥꯔꯦ꯫ ꯑꯗꯣ ꯋꯤꯜ ꯕꯦꯂꯦꯟꯁꯤꯡꯒꯤ ꯃꯦꯆꯤꯟꯅꯤ ꯁꯤꯅꯀꯣ, ꯁꯤ ꯂꯩꯁꯦ꯫ ꯋꯤꯜ ꯕꯦꯂꯦꯟꯁꯤꯡ ꯊꯥꯔ ꯂꯩꯁꯦ, ꯁꯤ ꯋꯤꯜ ꯕꯦꯂꯦꯟꯁꯤꯡꯒꯤꯅꯤ꯫ ꯑꯗꯒꯤ ꯁꯤꯒꯤꯁꯤꯅ ꯑꯩꯈꯣꯏꯒꯤ ꯍꯥꯏꯗ꯭ꯔꯣꯂꯤꯛ ꯄ꯭ꯔꯦꯁꯅꯤꯀꯣ꯫ ꯍꯥꯏꯗ꯭ꯔꯣꯂꯤꯛ ꯄ꯭ꯔꯦꯁꯁꯤꯅ ꯉꯁꯥꯏꯒꯤ ꯑꯩꯈꯣꯏꯒꯤ ꯃꯥꯒꯤ ꯕꯤꯌꯥꯔꯤꯡꯒꯨꯝꯕ ꯑꯗꯨꯒꯤꯗꯣꯀꯣ, ꯑꯗꯨꯒꯤ ꯍꯥꯞꯆꯤꯟꯅꯅꯕꯅꯦꯕꯀꯣ꯫ ꯑꯗꯨꯒ ꯄ꯭ꯔꯦꯁ ꯇꯧꯁꯤꯜꯂꯛꯀꯗꯣꯏꯅꯤ꯫ ꯁꯤꯒꯤ ꯃꯈꯥꯗꯒꯤ ꯀꯩꯅꯣ ꯌꯥꯎꯔꯤꯁꯤ, ꯍꯥꯏꯗ꯭ꯔꯣꯂꯤꯛꯁꯤꯗ ꯌꯥꯎꯔꯤꯁꯤꯀꯣ, ꯁꯤꯒꯤꯁꯦ꯫ ꯑꯗꯣ ꯁꯤꯗꯒ ꯄꯥꯔꯠ ꯌꯥꯎꯔꯤꯁꯦ, ꯁꯤꯒꯤꯁꯦ ꯑꯩꯈꯣꯏꯒꯤ AC refill ꯇꯧꯅꯅꯕꯅꯦꯕꯀꯣ꯫ ꯁꯤꯒꯤꯁꯦ ꯃꯣꯏ ꯄ꯭ꯔꯤꯁꯤꯖꯟ ꯕ꯭ꯔꯥꯟꯒꯤꯅꯤ꯫ AC ꯀꯩꯀꯩ, AC ꯁꯔꯚꯤꯁꯤꯡꯒꯤꯁꯨ ꯑꯗꯨꯝ ꯂꯥꯛꯑꯅꯤꯀꯣ꯫ ACꯒꯤ ꯁꯔꯚꯤꯁꯤꯡ ꯂꯥꯛꯑꯦ, ꯁꯤꯗ ꯑꯗꯨꯝ AC refill ꯇꯧꯕ ꯌꯥꯔꯦ꯫ ꯑꯗꯒꯤ ꯁꯤꯒꯤꯁꯤꯅ ꯑꯩꯈꯣꯏꯒꯤ ꯇꯥꯌꯔꯒꯤ, ꯇꯥꯌꯔ ꯆꯦꯟꯖꯔꯀꯣ꯫ ꯑꯩꯈꯣꯏ ꯇꯥꯌꯔꯒꯤ ꯀꯩꯀꯩ ꯂꯣꯏꯅꯃꯛ ꯇꯥꯌꯔ ꯑꯅꯧꯕ ꯍꯥꯞꯀꯦ ꯈꯣꯠꯀꯦ ꯍꯥꯏꯗꯣ ꯁꯤꯒꯤ ꯃꯌꯥꯝꯁꯤ ꯂꯣꯏ ꯆꯦꯟꯖ ꯇꯧꯔꯛꯀꯗꯣꯏꯅꯤ꯫ ꯑꯗꯣ ꯁꯤꯒꯤꯁꯤꯅ ꯃꯤꯛ ꯋꯦꯜꯗꯤꯡ ꯀꯧꯋꯦꯕꯀꯣ꯫ ꯑꯗꯣ ꯃꯣꯏꯁꯦ ꯄꯨꯔꯥ ꯁ꯭ꯄꯣꯠ ꯋꯦꯜꯗꯤꯡ ꯇꯧꯕꯗꯣ ꯍꯥꯏꯇꯥꯔꯦ꯫ ꯁꯤꯁꯨ ꯄ꯭ꯔꯤꯁꯤꯖꯟ ꯕ꯭ꯔꯥꯟꯒꯤꯅꯤ꯫ ꯑꯗꯣ ꯃꯌꯥꯝ, ꯁꯤꯒꯤ ꯄ꯭ꯔꯤꯁꯤꯖꯟ ꯕ꯭ꯔꯥꯟꯁꯤꯡꯁꯦ ꯃꯣꯏ ꯑꯇꯥꯡꯕ ꯃꯦꯆꯤꯟ ꯉꯥꯛꯇꯅꯦꯕ ꯁꯤ ꯂꯩ ꯃꯌꯥꯝꯁꯦꯀꯣ꯫ ꯑꯗꯣ ꯋꯦꯜꯗꯤꯡ ꯇꯧꯔꯛꯄꯗ ꯁꯤꯒꯤꯁꯦ ꯑꯩꯈꯣꯏ ꯁꯤꯅ, ꯁꯤꯗꯤ ꯑꯗꯨꯝ ꯃꯌꯥꯝ ꯂꯣꯏ ꯎꯕꯤꯔꯝꯃꯅꯤꯀꯣ꯫ ꯑꯗꯨꯝ ꯑꯦꯅꯤ ꯋꯥꯛꯁꯣꯞꯇꯁꯨ ꯑꯗꯨꯝ ꯐꯪꯕꯗꯨꯅꯤ꯫ ꯑꯩꯈꯣꯏꯒꯤ ꯒ꯭ꯌꯥꯁ ꯇꯧꯔꯒ ꯑꯗꯨꯝ ꯅꯣꯔꯃꯦꯜ ꯋꯦꯜꯗꯤꯡ ꯇꯧꯕꯗꯨꯅꯦꯕ꯫ ꯑꯗꯨꯒ ꯁꯤꯒꯤꯁꯤꯅ ꯑꯩꯈꯣꯏꯒꯤ ꯃꯤꯛ ꯋꯦꯜꯗꯤꯡ ꯍꯥꯏꯔꯤꯁꯦ, ꯁꯤꯗꯤ ꯑꯗꯨꯝ ꯈꯤꯇꯪ ꯈꯦꯠꯅꯔꯛꯑꯅꯤꯀꯣ꯫ ꯑꯗꯨꯅ ꯒꯥꯔꯤꯒꯤꯗ ꯑꯩꯈꯣꯏꯒꯤ ꯁ꯭ꯄꯣꯠ ꯋꯦꯜꯗꯤꯡ ꯀꯩꯀꯩ ꯇꯧꯕ ꯃꯌꯥꯝꯗꯣ ꯑꯗꯨꯗꯨꯅꯦꯕ꯫ ꯑꯗꯨꯅ ꯑꯩꯅ ꯃꯌꯥꯝ ꯎꯠꯆꯔꯛꯏꯕ ꯈꯨꯠꯂꯥꯏ ꯃꯌꯥꯝꯁꯤ ꯀꯩꯒꯤꯅꯣꯗꯤ ꯉꯁꯥꯏꯒꯤ ꯒꯥꯔꯤ ꯁꯔꯚꯤꯁꯤꯡ ꯂꯥꯛꯄꯤꯕ ꯃꯇꯝꯗ ꯀꯩ ꯍꯥꯏꯇꯥꯔꯦ, ꯁꯤꯖꯤꯟꯅꯔꯤꯕ ꯌꯥꯝꯅ ꯄ꯭ꯔꯤꯁꯤꯖꯟ ꯑꯣꯏꯅ ꯁꯤꯖꯤꯟꯅꯔꯤꯕ ꯈꯨꯠꯁꯨ ꯈꯨꯠꯂꯥꯏ ꯃꯌꯥꯝꯁꯦ, ꯁꯤꯁꯤꯅ ꯑꯗꯨꯝ ꯍꯌꯦꯡ ꯔꯤꯖꯜꯇꯁꯨ ꯂꯣꯏꯅꯃꯛ ꯐꯖꯔꯛꯀꯗꯣꯏꯅꯦꯕꯀꯣ꯫ ꯑꯗꯨꯅ ꯁꯤꯒꯤꯁꯦ ꯑꯩꯈꯣꯏꯒꯤ ꯒꯥꯔꯤ ꯀꯣꯞ ꯈꯣꯠꯄ ꯇꯧꯕꯗꯣ ꯑꯗꯨꯝ ꯁꯤꯅ ꯅꯥꯟꯅ ꯄꯨꯊꯣꯔꯛꯑꯅꯤ꯫ ꯈꯨꯠꯅꯒ ꯇꯧꯕꯗꯣꯏꯅ ꯂꯣꯏ ꯃꯦꯆꯤꯟꯗ ꯉꯥꯛꯇꯅꯦꯕ ꯇꯧꯔꯛꯀꯗꯣꯏ ꯃꯌꯥꯝꯁꯦꯀꯣ꯫ ꯑꯗꯨ ꯁꯤꯗ ꯇꯦꯛꯄ ꯀꯥꯏꯕ ꯇꯧꯕ ꯃꯌꯥꯝꯗꯣ ꯁꯤꯒꯤꯁꯤꯅ ꯂꯣꯏꯅ ꯋꯦꯜꯗꯤꯡ ꯅꯥꯟꯅ ꯇꯧꯔꯛꯀꯗꯣꯏꯅꯦꯕ꯫ ꯑꯗꯨꯒ ꯃꯦꯆꯤꯟꯁꯤꯡꯁꯤ ꯑꯝꯇ ꯁꯤꯒꯤꯁꯦ ꯑꯩ ꯁꯨꯝ ꯍꯥꯏꯖꯔꯛꯀꯦꯕꯀꯣ ꯃꯌꯥꯝ꯫ ꯁꯤꯒꯤꯁꯦ ꯗꯦꯟꯠ ꯄꯨꯂꯔ ꯀꯧꯋꯦꯀꯣ꯫ ꯑꯩꯈꯣꯏꯒꯤ ꯒꯥꯔꯤꯒꯤꯗ ꯕꯣꯗꯤꯗ ꯑꯩꯈꯣꯏꯒꯤ ꯀꯣꯞꯄ ꯈꯣꯠꯄ ꯇꯧꯕꯗꯣ, ꯑꯗꯨ ꯁꯤꯒꯤꯁꯤꯅ ꯇꯧꯔꯒ ꯆꯤꯡꯊꯣꯛ ꯈꯣꯠꯇꯣꯛꯇ ꯇꯧꯔꯒ ꯉꯁꯥꯏ ꯑꯀꯣꯞꯄ ꯃꯌꯥꯝꯗꯣ ꯂꯣꯏ ꯁꯦꯝꯅꯅꯕꯅꯦꯕꯀꯣ꯫ ꯃꯃꯜ ꯑꯇꯥꯡꯕ ꯃꯦꯆꯤꯟꯅꯤꯀꯣ ꯁꯤꯁꯦ, ꯃꯣꯏ ꯄ꯭ꯔꯤꯁꯤꯖꯟ ꯀꯥꯏ ꯍꯥꯏꯁꯦ ꯁꯤ ꯑꯇꯥꯡꯕ ꯃꯣꯏꯒꯤ ꯄꯣꯠꯅꯤ꯫ ꯑꯗꯨꯅ ꯁꯤꯒꯤ ꯃꯌꯥꯝꯁꯤꯃ ꯁꯦꯝꯈ꯭ꯔꯒꯗꯤ, ꯁꯤꯃ ꯂꯩꯔꯒꯗꯤ ꯑꯗꯨꯝ ꯂꯣꯏꯅꯃꯛ ꯌꯥꯝ ꯂꯥꯏ ꯂꯥꯏꯅ ꯑꯗꯨꯝ ꯁꯦꯝꯃꯛꯀꯗꯣꯏꯅꯤ, ꯌꯥꯝ ꯊꯤꯅ ꯄ꯭ꯔꯣꯐꯦꯁꯅꯦꯜ ꯑꯣꯏꯅ ꯁꯦꯝꯃꯛꯀꯗꯣꯏꯅꯦꯕꯀꯣ꯫ ꯗꯦꯟꯠ ꯄꯨꯂꯔ ꯍꯥꯏꯁꯦ ꯃꯣꯏ ꯁꯤꯗꯒ ꯂꯩꯔꯤꯕ ꯃꯦꯆꯤꯟ ꯁꯤꯗꯒ ꯇꯧꯔꯤ ꯃꯌꯥꯝꯁꯦꯀꯣ꯫ ꯑꯗꯨꯒ ꯂꯤꯐꯁꯨ ꯁꯤꯗ ꯃꯔꯤ ꯂꯩꯌꯦꯕ ꯁꯤꯒꯤꯁꯦ꯫ ꯋꯥꯟ ꯂꯩꯔꯦ, ꯑꯗꯒꯤ ꯁꯤꯗ ꯇꯨ, ꯊ꯭ꯔꯤ, ꯐꯣꯔ, ꯂꯤꯐꯁꯦ ꯃꯔꯤꯅꯦ ꯂꯩꯔꯤꯁꯦ꯫ ꯑꯗꯨꯒ ꯍꯧꯖꯤꯛ ꯍꯧꯖꯤꯛꯀꯤ ꯑꯣꯏꯅ ꯒꯥꯔꯤꯁꯦ ꯁꯦꯝꯕ ꯂꯥꯛꯏ ꯃꯌꯥꯝꯁꯦ ꯐꯣꯔꯠꯀꯤ ꯉꯥꯛꯇ ꯂꯥꯛꯑꯦ꯫ ꯐꯣꯔꯠꯀꯤ ꯂꯥꯛꯏꯁꯦ ꯀꯩꯒꯤꯅꯣ ꯍꯥꯏꯔꯒꯗꯤ ꯑꯩꯅ ꯍꯧꯖꯤꯛ ꯂꯩꯖꯔꯤꯕ ꯖꯒꯥꯁꯦ ꯍꯥꯟꯅ ꯐꯣꯔꯠꯀꯤ ꯁꯔꯚꯤꯁꯤꯡ ꯇꯧꯔꯝꯕꯗꯨꯅꯦꯕꯀꯣ, ꯃꯥꯂꯣꯝꯒꯤ ꯑꯣꯏꯜ ꯗꯤꯄꯣꯒꯤ ꯍꯦꯛ ꯍꯥꯏꯊꯔꯛꯄꯗ ꯑꯗꯨꯝ ꯂꯩꯕꯗꯣ, ꯐꯣꯔꯗ ꯁꯔꯚꯤꯁꯤꯡ ꯂꯩꯔꯝꯕꯗꯣ ꯑꯗꯨꯗꯨꯅꯤ꯫ ꯑꯗꯣ ꯍꯧꯖꯤꯛ ꯐꯣꯔꯗ ꯂꯩꯇ꯭ꯔꯕꯅꯤꯅ ꯍꯧꯖꯤꯛꯁꯦ ꯃꯣꯏ ꯕꯣꯁꯀꯤ ꯀꯥꯔ ꯁꯔꯚꯤꯁꯤꯡ ꯑꯣꯏꯅ ꯇꯧꯔꯤꯅꯦꯕꯀꯣ꯫ ꯑꯗꯨꯅ ꯃꯜꯇꯤ ꯕ꯭ꯔꯥꯟꯒꯤ ꯀꯥꯔꯅꯤ ꯍꯧꯖꯤꯛ ꯂꯥꯛꯀꯗꯣꯏꯁꯦ꯫ ꯑꯗꯨꯅ ꯑꯦꯅꯤ ꯒꯥꯔꯤ ꯀꯩ ꯇꯧꯕ ꯃꯇꯝꯗꯀꯣ, ꯌꯥꯔꯛꯇꯕ ꯃꯇꯝꯗ ꯁꯤꯗ ꯄꯨꯕꯤꯔꯛꯑꯣꯕꯀꯣ, ꯕꯣꯁꯀꯤꯁꯦꯀꯣ꯫ ꯃꯄꯥꯟ ꯂꯝꯗꯗꯤ ꯌꯥꯝꯅ ꯃꯃꯤꯡ ꯆꯠꯄꯅꯦ ꯕꯣꯁꯀꯤ ꯀꯥꯔ ꯁꯔꯚꯤꯁꯤꯡꯁꯦꯀꯣ꯫ ꯑꯗꯨꯅ ꯃꯅꯤꯄꯨꯔꯗꯗꯤ ꯏꯅꯧ ꯅꯧꯅ ꯂꯥꯛꯄꯅꯤꯅ ꯉꯁꯥꯏꯒꯤ ꯐꯦꯁꯤꯂꯤꯇꯤꯁꯤꯡꯁꯦ ꯂꯣꯏꯅꯃꯛ ꯑꯗꯨꯝ ꯂꯩꯔꯦꯀꯣ꯫ ꯑꯩꯈꯣꯏꯒꯤ ꯁꯤꯗ ꯄꯦꯟ ꯕꯨꯠ ꯂꯩꯔꯦ, ꯑꯗꯩ ꯀꯥꯔ will alignment ꯀꯣ, ꯑꯩ ꯎꯠꯆꯔꯛꯀꯦ, will alignment ꯎꯠꯇ꯭ꯔꯤ꯫ ꯑꯗꯩ will balancing, will alignment ꯀꯩꯀꯩ ꯇꯧꯕꯗꯣ ꯁꯤ ꯂꯣꯏ ꯂꯩꯔꯦ ꯀꯣ꯫ ꯁꯤꯗ ꯃꯦꯆꯤꯟ ꯁꯤ ꯂꯩꯔꯦꯀꯣ, ꯁꯤ ꯂꯩ ꯃꯌꯥꯝꯁꯦ ꯁꯤ ꯂꯩꯔꯦ꯫ ꯑꯗꯨꯒ ꯍꯧꯖꯤꯛꯀꯤꯗꯤ ꯐꯣꯔꯗ ꯉꯥꯛꯇ ꯂꯩꯀꯣ꯫ ꯑꯗꯨꯒ ꯃꯜꯇꯤ ꯕ꯭ꯔꯥꯟꯅꯤ, ꯑꯦꯅꯤ ꯀꯥꯔ ꯑꯗꯨꯝ ꯂꯥꯛꯄꯤꯔꯣ, ꯂꯛꯖꯔꯤ ꯀꯥꯔ ꯑꯣꯏꯒꯦꯔꯥ, ꯑꯐꯣꯔꯗꯦꯕꯜ ꯀꯥꯔ ꯑꯣꯏꯒꯦꯔꯥ, ꯍꯦꯆꯕꯦꯛ ꯑꯣꯏꯒꯦꯔꯥ, ꯁꯦꯗꯥꯟ ꯑꯣꯏꯒꯦꯔꯥ, ꯑꯦꯅꯤꯊꯤꯡ ꯀꯣ, ꯂꯣꯏꯅꯃꯛ ꯁꯤ ꯒꯥꯔꯤ ꯁꯤ ꯃꯐꯝꯁꯤꯗ ꯂꯣꯏꯅꯃꯛ ꯑꯗꯨꯝ ꯇꯧꯕ ꯌꯥꯔꯦꯕ꯫ ꯑꯗꯣ ꯁꯤꯗ ꯂꯩ ꯃꯌꯥꯝꯁꯦ ꯌꯦꯡꯉꯣ, ꯁꯤꯗꯩꯗ ꯃꯦꯀꯥꯅꯤꯛꯀꯁꯦ ꯂꯣꯏ ꯄ꯭ꯔꯣꯐꯦꯁꯅꯦꯜ ꯃꯦꯀꯥꯅꯤꯛ ꯉꯥꯛꯇꯅꯤ ꯁꯤꯗ ꯂꯩ ꯃꯌꯥꯝꯁꯦ꯫ ꯑꯗꯣ ꯂꯣꯏꯅꯃꯛ ꯁꯦꯝꯃꯛꯀꯗꯣꯏꯅꯤꯀꯣ꯫ ꯑꯗꯣ ꯂꯦꯡꯁꯤꯟꯕꯤꯔꯣ ꯑꯝꯇꯪ꯫ ꯁꯤꯒꯤ ꯃꯐꯝꯁꯦ ꯃꯥꯂꯣꯝ ꯑꯣꯏꯜ ꯗꯤꯄꯣꯒꯤ ꯍꯦꯛ ꯍꯥꯏꯊꯔꯛꯄꯒ ꯑꯗꯨꯝ ꯂꯩꯔꯅꯤ꯫ ꯄꯨꯈ꯭ꯔꯤ ꯑꯆꯧꯕ ꯑꯃ ꯂꯩꯕꯗꯣ, ꯄꯨꯈ꯭ꯔꯤ ꯑꯆꯧꯕꯗꯨꯗꯒꯤ ꯍꯦꯛ ꯃꯊꯪꯗ ꯑꯗꯨꯝ ꯕꯣꯁ ꯀꯥꯔ ꯁꯔꯚꯤꯁꯤꯡ ꯑꯅ ꯆꯥꯎꯅ ꯑꯗꯨꯝ ꯊꯥꯔ ꯂꯩꯔꯝꯃꯅꯤ꯫ ꯑꯥꯒꯤ ꯃꯊꯛꯇꯩꯁꯦ, ꯀꯩꯅꯣ, ꯁꯤꯒꯤꯁꯤꯅ ꯑꯩꯈꯣꯏꯒꯤ ꯀꯁꯇꯃꯔꯒꯤ ꯂꯥꯎꯟꯖꯅꯤꯀꯣ, ꯀꯁꯇꯃꯔꯒꯤ ꯂꯥꯎꯟꯖꯅꯤ꯫ ꯃꯅꯨꯡꯗꯒꯤ ꯃꯣꯏ ꯑꯣꯐꯤꯁ ꯂꯣꯝꯗꯒꯤ ꯀꯥꯈꯠꯂꯒ ꯑꯗꯨꯝ ꯀꯩꯅꯣ ꯇꯧꯗꯣꯏꯅꯦꯕ꯫ ꯁꯤꯒꯤ ꯗꯣꯔꯁꯤꯗꯩ ꯀꯥꯔꯁꯨ ꯌꯥꯔꯦ꯫ ꯑꯗꯣ ꯁꯤ ꯀꯥꯈꯠꯈ꯭ꯔꯒ ꯃꯊꯛꯇꯒꯤ ꯇꯧꯔꯒ ꯑꯩꯈꯣꯏꯒꯤ ꯃꯊꯛꯇꯒꯤ ꯑꯗꯨꯝ ꯌꯦꯡꯊꯔꯛꯄ ꯑꯗꯨꯝ ꯌꯥꯔꯦ꯫ ꯏꯁꯥꯅ ꯀꯩꯅꯣ ꯇꯧꯔꯤ ꯃꯌꯥꯝꯗꯣꯀꯣ, ꯏꯁꯥꯒꯤ ꯒꯥꯔꯤꯗꯣ ꯑꯗꯨꯝ ꯁꯔꯚꯤꯁ ꯇꯧꯕ ꯈꯣꯠꯄꯗꯣ ꯁꯤ ꯃꯊꯛꯇꯒꯤ ꯑꯗꯨꯝ ꯌꯦꯡꯉꯛꯄ ꯌꯥꯔꯦ꯫ ꯑꯗꯨꯝ ꯌꯥꯝꯅ ꯇ꯭ꯔꯥꯟꯁꯄꯦꯔꯦꯟ ꯑꯣꯏꯅ ꯑꯗꯨꯝ ꯀꯩ ꯍꯥꯏꯇꯥꯔꯦ, ꯐꯖꯅ ꯑꯗꯨꯝ ꯁꯦꯝꯃꯁꯦ ꯑꯗꯨꯝ ꯌꯦꯡꯕ ꯌꯥꯏꯑꯕꯀꯣ꯫ ꯑꯗꯨꯅꯤ ꯍꯧꯖꯤꯛ ꯂꯩꯔꯤꯁꯦ꯫ ꯑꯗꯣ ꯁꯤꯒꯤꯁꯤꯅ ꯑꯃꯨꯛ ꯑꯣꯐꯤꯁꯅꯦꯕꯀꯣ, ꯑꯣꯐꯤꯁꯅꯤ, ꯔꯤꯁꯦꯞꯁꯟꯅꯤꯀꯣ꯫ ꯔꯤꯁꯦꯞꯁꯟꯁꯤꯗ ꯑꯗꯨꯝ ꯂꯣꯏꯅꯃꯛ ꯀꯩꯀꯩ ꯇꯥꯟꯅꯕ ꯈꯣꯠꯅꯕ ꯌꯥꯔꯦ꯫ ꯕꯣꯁꯀꯤ ꯀꯥꯔ ꯁꯔꯚꯤꯁꯤꯡ ꯃꯈꯣꯏꯒꯤ ꯍꯤꯁꯇ꯭ꯔꯤ ꯍꯥꯏꯇꯥꯔꯦ, 100 ꯌꯔꯁ ꯍꯦꯟꯅ ꯂꯩꯔꯛꯑꯕꯅꯦꯕ꯫ 1920ꯗꯒꯤ ꯍꯥꯟꯅ ꯍꯧꯈ꯭ꯔꯒ ꯍꯧꯖꯤꯛ ꯐꯥꯎꯕ ꯑꯗꯨꯝ ꯃꯈꯣꯏꯒꯤ ꯕꯣꯁꯀꯤ ꯀꯥꯔ ꯁꯔꯚꯤꯁꯤꯡꯁꯦ ꯑꯩꯈꯣꯏꯒꯤ ꯏꯟꯗꯤꯌꯥꯒꯤ ꯃꯐꯝ ꯑꯌꯥꯝꯕ ꯂꯣꯏꯅꯃꯛ ꯂꯩꯔꯕꯅꯦ, ꯃꯐꯝ ꯂꯣꯏꯅꯃꯛ ꯂꯩꯔꯕꯅꯤ꯫ ꯖꯔꯃꯅꯤꯗꯒꯤ ꯍꯥꯟꯅ ꯍꯧꯔꯛꯈꯤꯕꯅꯦ ꯃꯈꯣꯏꯒꯤꯁꯦꯀꯣ꯫ ꯁꯤꯗ ꯎꯠꯂꯤꯁꯦꯀꯣ, ꯖꯔꯃꯅꯤꯗꯒꯤ ꯍꯥꯟꯅ ꯍꯧꯔꯛꯈꯤꯕꯅꯦ꯫ ꯑꯗꯣ ꯍꯧꯖꯤꯛ 150 ꯀꯟꯇ꯭ꯔꯤꯁꯇ ꯂꯩꯔꯕꯅꯦꯕꯀꯣ꯫ ꯑꯗꯨꯝ ꯌꯥꯝꯅ ꯔꯤꯂꯥꯏꯕꯜ ꯑꯣꯏꯕ, ꯌꯥꯝꯅ ꯇ꯭ꯔꯁꯋꯔꯗꯤ ꯑꯣꯏꯕ ꯑꯩꯈꯣꯏꯒꯤ ꯀꯥꯔ ꯁꯔꯚꯤꯁꯅꯦꯕ ꯁꯤꯒꯤꯁꯦ꯫ ꯑꯗꯨꯅ ꯃꯅꯤꯄꯨꯔꯗꯁꯨ ꯂꯩꯔꯛꯄ ꯍꯥꯏꯁꯦ ꯌꯥꯝꯅ ꯐꯔꯦ꯫ ꯑꯗꯨꯒ ꯁꯤꯗꯩꯗ ꯂꯣꯏꯅꯃꯛ ꯑꯣꯐꯤꯁꯅꯤꯀꯣ꯫ ꯁꯤꯅ ꯑꯣꯐꯤꯁ ꯉꯥꯛꯇꯅꯤ꯫ ꯃꯣꯏ ꯃꯅꯨꯡꯗ ꯂꯩꯔꯤ ꯃꯌꯥꯝꯁꯦ ꯀꯦꯁ ꯀꯥꯎꯟꯇꯔ ꯀꯩꯀꯩ ꯂꯩꯔꯦ ꯀꯣ꯫ ꯑꯗꯨꯒ ꯇꯣꯏꯂꯦꯠꯀꯤ ꯐꯦꯁꯤꯂꯤꯇꯤ ꯐꯖꯅ ꯂꯩꯅꯤꯀꯣ꯫ ꯁꯤ ꯇꯣꯏꯂꯦꯠꯀꯤ ꯐꯦꯁꯤꯂꯤꯇꯤ ꯂꯩꯅꯤ꯫ ꯑꯗꯒꯤ ꯁꯤ ꯃꯊꯛꯇ ꯀꯥꯈꯠꯂꯨꯔꯁꯤ꯫ ꯃꯊꯛꯇꯅ ꯑꯃꯨꯛ ꯂꯥꯎꯟꯖꯀꯤ ꯑꯦꯔꯤꯌꯥꯅꯤꯀꯣ, ꯀꯁꯇꯃꯔꯁ ꯂꯥꯎꯟꯖꯅꯤ꯫ ꯁꯤ ꯀꯥꯈꯠꯂꯒ ꯒ꯭ꯌꯥꯟ ꯇꯥꯅ ꯃꯊꯛꯇ ꯄꯣꯊꯥꯔꯒ ꯑꯗꯨꯝ ꯂꯩꯕ ꯌꯥꯔꯦ꯫ ꯑꯗꯨꯒ ꯀꯣ, ꯁꯤ ꯂꯩ, ꯁꯤ ꯀꯥꯈꯠꯂꯒꯀꯣ꯫ ꯁ꯭ꯋꯤꯆ ꯑꯣꯟ ꯇꯧꯁꯤ꯫ ꯑꯗꯨ ꯁꯤ ꯀꯁꯇꯃꯔꯁ ꯂꯥꯎꯟꯖꯅꯤ꯫ ꯁꯣꯐꯥꯒꯁꯦ ꯐꯖꯅ ꯅꯥꯟꯅ ꯊꯥꯔꯦ ꯀꯣ꯫ ꯑꯗꯨꯒ ꯉꯁꯥꯏ ꯑꯩꯅ ꯑꯗꯨ ꯁꯤꯗꯒꯤ ꯑꯗꯨꯝ ꯂꯣꯏ ꯆꯪꯉꯒ ꯑꯗꯨꯝ ꯏꯁꯥꯒꯤ ꯒꯥꯔꯤ ꯁꯦꯝꯃꯤ ꯃꯌꯥꯝꯗꯣ ꯁꯤꯗꯒꯤ ꯂꯣꯏꯅꯃꯛ ꯂꯣꯏ ꯎꯔꯅꯤ ꯏꯉꯥꯟ ꯉꯥꯟꯅꯀꯣ꯫ ꯑꯗꯨꯒ ꯁꯤꯒꯤ ꯔꯨꯝꯁꯤꯅ ꯑꯃꯨꯛ ꯑꯩꯈꯣꯏꯒꯤ ꯄꯦꯟ ꯃꯤꯛꯆꯔ ꯀꯣ, ꯁꯤꯗ ꯑꯩꯈꯣꯏꯒꯤ ꯄꯦꯟꯒꯤ ꯁꯤꯗ ꯂꯩꯔꯤ ꯃꯌꯥꯝꯁꯦ꯫ ꯑꯗꯣ ꯃꯌꯥꯝ ꯑꯩꯅ ꯎꯠꯆꯔꯛꯏꯁꯦ, ꯃꯌꯥꯝ ꯌꯨꯇ꯭ꯌꯨꯕꯇ ꯚꯤꯗꯤꯑꯣꯗꯀꯣ ꯑꯩꯈꯣꯏ ꯒꯥꯔꯤ ꯁꯔꯚꯤꯁꯤꯡꯒꯤꯗ ꯁꯨꯃꯥꯏꯅ ꯎꯠꯄꯁꯦ ꯃꯌꯥꯝ ꯎꯕꯤꯔꯝꯈꯤꯗꯧꯕ ꯃꯥꯟꯗꯦꯀꯣ꯫ ꯑꯗꯣ ꯁꯤꯒꯤꯁꯤ ꯁꯨꯃꯥꯏꯅ ꯇꯧꯔꯤ ꯃꯌꯥꯝꯁꯦ, ꯁꯤ ꯄꯦꯟ ꯃꯤꯛꯆꯔ ꯃꯌꯥꯝ ꯁꯤ ꯁꯤꯗꯒ ꯂꯩꯔꯤ ꯃꯌꯥꯝꯁꯦꯀꯣ꯫ ꯑꯗꯨꯅ ꯒꯥꯔꯤ ꯔꯪ ꯀꯥꯕꯤꯕ ꯃꯇꯝꯗ ꯌꯥꯝ ꯊꯤꯅ ꯄ꯭ꯔꯣꯐꯦꯁꯅꯦꯜ ꯑꯣꯏꯅ ꯕꯣꯁꯀꯤ ꯀꯥꯔ ꯁꯔꯚꯤꯁꯤꯡ ꯁꯤꯗꯩꯗ ꯂꯥꯛꯄꯤꯌꯣꯕꯀꯣ꯫ ꯑꯗꯨꯒ ꯑꯗꯨꯝ ꯊꯤ ꯅꯥꯟꯅ ꯀꯥꯝꯊꯔꯛꯑꯅꯤ ꯁꯤꯗꯩꯗꯤ ꯀꯣ꯫ ꯉꯁꯥꯏꯒꯤ ꯄꯦꯟ ꯕꯨꯠꯇꯨ ꯇꯧꯔ ꯆꯪꯉꯅꯤ, ꯁꯤꯗꯒꯤ ꯃꯤꯛꯁ ꯇꯧꯔꯅꯤ ꯅꯥꯟꯅ ꯅꯥꯟꯅꯀꯣ꯫ ꯑꯗꯨꯒ ꯑꯗꯨꯝ ꯐꯖꯅ ꯅꯥꯟꯅ ꯀꯥꯝꯊꯔꯛꯑꯅꯤ꯫ ꯑꯗꯨ ꯇꯥꯔꯗꯤ ꯑꯗꯨꯝ ꯁꯣꯔꯨꯝꯗꯒꯤ ꯄꯨꯊꯣꯔꯛꯄ ꯄꯦꯟꯇꯣ ꯑꯗꯨꯒꯤ ꯇꯥꯏꯞꯇ ꯑꯗꯨꯝ ꯅꯥꯟꯅ ꯄꯨꯊꯣꯔꯛꯑꯅꯦꯕ ꯁꯤꯒꯤꯁꯦꯀꯣ꯫ ꯁꯤꯒꯤꯁꯤꯅ ꯑꯃꯨꯛ ꯑꯩꯈꯣꯏꯒꯤ ꯄꯦꯟ ꯕꯨꯠꯅꯦꯕꯀꯣ꯫ ꯄꯦꯟ ꯕꯨꯠꯁꯦ ꯀꯃꯥꯏꯅ ꯇꯧꯒꯦꯗ, ꯔꯪ ꯀꯥꯞꯄ ꯃꯇꯝꯗ, ꯍꯥꯏꯐꯦꯠ ꯃꯩ ꯊꯥꯜꯂꯛꯀꯦꯀꯣ ꯃꯌꯥꯝ, ꯌꯦꯡꯁꯤ ꯃꯅꯨꯡꯁꯦꯀꯣ ꯀꯃꯥꯏꯅ ꯇꯧꯒꯦꯗꯣ꯫ ꯁꯤ ꯄꯦꯟ ꯕꯨꯠꯅꯦꯕꯀꯣ꯫ ꯁꯤꯒꯤ ꯃꯅꯨꯡꯗ ꯀꯥꯞꯄꯁꯤꯅ ꯀꯃꯥꯏꯅ ꯇꯧꯒꯦ ꯍꯥꯏꯕ ꯃꯇꯝꯗ, ꯔꯪꯒꯤꯁꯦ ꯑꯩꯈꯣꯏꯒꯤ ꯇꯦꯝꯄꯔꯦꯆꯔ ꯑꯗꯒꯤ ꯑꯩꯈꯣꯏꯒꯤ ꯅꯨꯡꯁꯤꯠ ꯅꯨꯡꯁꯥ ꯃꯌꯥꯝꯗꯣ ꯂꯣꯏꯅꯃꯛ ꯀꯟꯇ꯭ꯔꯣꯜ ꯇꯧꯔꯒ ꯁꯤꯗ ꯀꯥꯞꯄꯛꯀꯗꯣꯏꯅꯦ꯫ ꯑꯗꯨꯅ ꯍꯌꯦꯡꯋꯥꯏ ꯐꯤꯅꯤꯁꯤꯡꯗꯣ ꯌꯥꯝ ꯊꯤꯅ ꯈꯦꯠꯅꯔꯛꯀꯅꯦꯕꯀꯣ꯫ ꯃꯄꯥꯟꯗ ꯀꯥꯞꯄꯗꯨꯗꯤ ꯀꯩ ꯍꯥꯏꯇꯥꯔꯦ, ꯎꯐꯨꯟ ꯋꯥꯏꯐꯨꯟ ꯂꯣꯏ ꯄꯥꯏꯁꯤꯜꯂ ꯂꯣꯏ ꯅꯞꯁꯤꯟꯗꯣꯏꯅꯦꯕ꯫ ꯁꯤꯒꯤ ꯃꯅꯨꯡꯁꯤꯗꯗꯤ ꯃꯥꯒꯤ ꯁꯤꯗꯩꯗ ꯊꯥꯜꯂꯤꯕ ꯇ꯭ꯌꯨꯕ ꯂꯥꯏꯠꯀꯁꯦ ꯄꯪꯊꯥꯟꯅꯒ ꯊꯥꯟꯕ ꯅꯠꯇꯦꯕ ꯁꯤꯒꯤꯁꯦꯀꯣ꯫ ꯀꯪꯕ ꯈꯣꯠꯄ ꯑꯗꯨꯒꯤ ꯂꯣꯏꯅꯃꯛ ꯌꯦꯡꯉꯒ ꯂꯥꯏꯠ ꯃꯌꯥꯝꯁꯦ ꯇꯧꯔꯀꯥꯟꯗ ꯉꯁꯥꯏꯒꯤ ꯄꯦꯟꯁꯦ ꯀꯗꯥꯏ ꯀꯗꯥꯏꯗ ꯖꯒꯥꯗ ꯀꯩꯅꯣ ꯇꯧꯏ ꯈꯣꯠꯂꯦꯗꯣ, ꯃꯥꯒꯤ ꯌꯨꯅꯤꯐꯣꯔꯝ ꯑꯣꯏꯕ꯭ꯔꯥ ꯈꯣꯠꯄ꯭ꯔꯥ, ꯁꯤꯒꯤ ꯂꯥꯏꯠꯁꯤꯡꯁꯤꯅ ꯂꯣꯏꯅꯃꯛ ꯐꯖꯅ ꯎꯍꯜꯂꯛꯀꯗꯣꯏꯅꯦꯕꯀꯣ꯫ ꯑꯗꯨꯅꯤ, ꯑꯗꯨꯅ ꯔꯪ ꯀꯥꯞꯄ ꯃꯇꯝꯗ ꯄꯦꯟ ꯕꯨꯠꯇꯨ ꯇꯧꯔꯒ ꯀꯥꯞꯄꯤꯌꯣꯕꯀꯣ꯫ ꯑꯦꯅꯤ ꯒꯥꯔꯤ ꯃꯆꯥ ꯑꯣꯏꯒꯦꯔꯥ ꯑꯆꯧꯕ ꯑꯣꯏꯒꯦꯔꯥ꯫ ꯑꯗꯨꯅ ꯁꯤꯒꯤ ꯕꯣꯁꯀꯤ ꯀꯥꯔ ꯁꯥꯔꯚꯤꯁꯀꯤꯁꯦ ꯁꯤꯗꯩꯗ ꯑꯗꯨꯝ ꯀꯩꯅꯣ ꯂꯩꯔꯦ, ꯄꯦꯟ ꯕꯨꯠꯀꯤ ꯐꯦꯁꯤꯂꯤꯇꯤꯗꯨ ꯂꯩꯔꯦꯕ ꯁꯤꯀꯣ꯫ ꯑꯗꯨꯒ ꯀꯥꯔ ꯋꯥꯁꯀꯤꯁꯦ ꯁꯤꯒꯤꯁꯦ ꯃꯄꯥꯟꯗ ꯍꯧꯖꯤꯛꯇꯤ ꯑꯗꯨꯝ ꯃꯦꯅꯨꯋꯦꯜ ꯑꯣꯏꯅ ꯑꯗꯨꯝ ꯇꯧꯔꯤꯕꯀꯣ꯫ ꯀꯥꯔ ꯋꯥꯁꯁꯦ ꯁꯤꯗꯩꯗꯀꯣ꯫ ꯑꯗꯣ ꯁꯤꯒꯤꯁꯦ ꯖꯒꯥꯁꯦ ꯍꯧꯖꯤꯛ ꯑꯣꯇꯣꯃꯦꯇꯤꯛ ꯀꯥꯔ ꯋꯥꯁꯁꯨ ꯑꯣꯏꯔꯛꯈꯤꯅꯦꯕ꯫ ꯃꯦꯆꯤꯟꯁꯦ ꯍꯧꯖꯤꯛ ꯂꯣꯏ ꯕꯣꯛꯁꯇ ꯂꯥꯛꯑ ꯂꯩꯔꯕꯅꯤ꯫ ꯑꯗꯣ ꯃꯦꯆꯤꯟꯁꯦ ꯁꯤꯗ ꯈꯤꯜꯂꯛꯈꯤꯅꯦꯕꯀꯣ, ꯑꯗꯨꯒ ꯑꯣꯇꯣꯃꯦꯇꯤꯛ ꯀꯥꯔ ꯋꯥꯁꯇꯨ ꯁꯤꯗ ꯅꯥꯟꯅ ꯇꯧꯔꯛꯀꯗꯣꯏꯅꯦꯕꯀꯣ꯫ ꯐꯦꯁꯤꯂꯤꯇꯤꯁꯦ ꯂꯣꯏꯅꯃꯛ ꯁꯨꯅꯕ ꯂꯩꯔꯦ꯫ ꯑꯗꯨꯅ ꯑꯦꯅꯤ ꯒꯥꯔꯤ ꯑꯃ ꯂꯥꯛꯄ ꯃꯇꯝꯗ ꯌꯥꯝ ꯅꯨꯡꯉꯥꯏꯅ ꯐꯖꯅ ꯅꯥꯟꯅ ꯁꯦꯝꯕ ꯌꯥꯔꯦ, ꯌꯥꯝꯅ ꯑꯐꯣꯔꯗꯦꯕꯜ ꯔꯦꯠꯇ, ꯌꯥꯝꯅ ꯄ꯭ꯔꯣꯐꯦꯁꯅꯦꯜ ꯑꯣꯏꯅ ꯒꯥꯔꯤꯒꯤ ꯁ꯭ꯄꯦꯌꯔ ꯄꯥꯔꯠꯁ ꯂꯣꯏꯅ ꯐꯪꯉꯅꯤ꯫ ꯑꯗꯒꯤ ꯃꯦꯆꯤꯟ ꯐꯖ ꯐꯖꯕ ꯃꯑꯣꯡ ꯇꯥ ꯇꯥꯕ ꯂꯩꯔꯦ, ꯀꯥꯔ ꯔꯤꯄꯦꯟꯇꯤꯡ ꯇꯧꯒꯦ ꯍꯥꯏꯔꯁꯨ ꯂꯩꯔꯦ꯫ ꯑꯗꯒꯤ ꯑꯩꯈꯣꯏꯒꯤ ꯑꯦꯅꯤ ꯈꯣꯠꯄ ꯈꯣꯠꯄ ꯇꯧꯕ ꯑꯗꯨꯒꯤ ꯂꯩꯗꯅꯀꯣ, ꯕꯝꯄꯔꯒꯨꯝꯕ ꯑꯗꯨꯃ ꯁꯦꯝꯒꯦ ꯈꯣꯠꯀꯦ ꯍꯥꯏꯔꯁꯨ ꯌꯥꯔꯦ, ꯅꯣꯔꯃꯦꯜ ꯁꯔꯚꯤꯁꯤꯡ ꯂꯥꯛꯀꯦ ꯍꯥꯏꯔꯁꯨ ꯌꯥꯔꯦ꯫ ꯑꯗꯩ ꯑꯩꯈꯣꯏꯒꯤ ꯃꯅꯤꯄꯨꯔꯗ ꯒꯥꯔꯤ ꯁꯦꯝꯐꯝ ꯍꯥꯏ ꯑꯦꯟ ꯀꯥꯔꯁꯀꯨꯝꯕ ꯂꯩꯗꯅꯀꯣ, ꯑꯗꯩ ꯃꯔꯁꯤꯗꯤꯁꯀꯨꯝꯕ, ꯑꯣꯗꯤꯒꯨꯝꯕ ꯑꯗꯨꯝꯕ ꯃꯌꯥꯝꯁꯨ ꯑꯗꯨꯝ ꯊꯧꯅꯩꯗꯅꯀꯣ, ꯑꯗꯨꯝꯕ ꯃꯌꯥꯝꯗꯨꯁꯨ ꯂꯣꯏꯅꯃꯛ ꯁꯔꯚꯤꯁꯤꯡ ꯁꯤꯗ ꯑꯗꯨꯝ ꯂꯥꯛꯄ ꯌꯥꯗꯣꯏꯅꯦꯕꯀꯣ꯫ ꯑꯗꯨꯅ ꯍꯥꯏꯐꯦꯠꯇꯪ ꯂꯦꯡꯁꯤꯟꯕꯤꯔꯛꯑꯣ ꯁꯤꯒꯤ ꯕꯣꯁꯀꯤ ꯀꯥꯔ ꯁꯔꯚꯤꯁꯤꯡꯁꯤꯗꯀꯣ, ꯃꯜꯇꯤ ꯕ꯭ꯔꯦꯟ ꯀꯥꯔ ꯁꯔꯚꯤꯁꯤꯡ ꯂꯩꯔꯤꯁꯤꯗꯀꯣ꯫ ꯑꯗꯣ ꯁꯤꯒꯤꯁꯦ ꯀꯃꯥꯏꯅ ꯇꯧꯒꯦꯗ, ꯕꯣꯁꯀꯤ ꯀꯥꯔ ꯁꯔꯚꯤꯁꯤꯡ ꯇꯧꯔꯤꯁꯦ ꯀꯨꯏꯗ꯭ꯔꯤꯕꯀꯣ ꯃꯈꯣꯏꯒꯤꯁꯦ ꯍꯧꯕꯀꯣ꯫ ꯑꯗꯨꯅ ꯃꯌꯥꯝꯅ ꯀꯌꯥ ꯈꯪꯅꯗ꯭ꯔꯤꯕ ꯍꯥꯏꯇꯥꯔꯦ꯫ ꯑꯗꯨꯅ ꯈꯪꯅꯔꯅꯤ ꯍꯧꯖꯤꯛ ꯑꯩꯒꯤ ꯚꯤꯗꯤꯑꯣ ꯊꯥꯒꯠꯂꯕꯅꯤꯅꯀꯣ꯫ ꯁꯤꯒꯤ ꯕꯣꯁꯀꯤ ꯀꯥꯔ ꯁꯔꯚꯤꯁꯤꯡꯁꯦ ꯀꯃꯥꯏꯅ ꯇꯧꯒꯦ, ꯍꯥꯟꯅ ꯐꯣꯔꯗ ꯇꯧꯔꯝꯕꯗꯨꯅ ꯍꯥꯏꯕꯗꯤ ꯂꯣꯏꯅꯃꯛ ꯀꯩ ꯍꯥꯏꯇꯥꯔꯦ, ꯐꯣꯔꯗꯀꯤ ꯒꯥꯔꯤ ꯉꯥꯛꯇ ꯍꯧꯖꯤꯛꯁꯨ ꯂꯥꯛꯑꯦꯕꯀꯣ꯫ ꯑꯗꯨꯝ ꯐꯣꯔꯗꯀꯤ ꯁꯔꯚꯤꯁꯤꯡ ꯑꯣꯏꯔꯤꯕꯣꯏ ꯅꯤꯡꯗꯅ꯫ ꯍꯣꯏ, ꯐꯣꯔꯗꯀꯤ ꯁꯔꯚꯤꯁ ꯇꯧꯔꯁꯨ ꯌꯥꯏ, ꯀꯩꯁꯨ ꯀꯥꯏꯗꯦꯀꯣ꯫ ꯑꯗꯨꯕꯨ ꯃꯜꯇꯤ ꯕ꯭ꯔꯥꯟꯅꯤꯀꯣ ꯁꯤꯒꯤꯁꯦ, ꯕꯣꯁ ꯀꯥꯔ ꯁꯔꯚꯤꯁꯤꯡꯁꯦ ꯃꯜꯇꯤ ꯕ꯭ꯔꯥꯟꯅꯤ꯫ ꯑꯦꯅꯤ ꯀꯥꯔ, ꯑꯩꯈꯣꯏ ꯃꯥꯔꯨꯇꯤ ꯑꯣꯏꯒꯦꯔꯥ, ꯍ꯭ꯌꯨꯟꯗꯥꯏ ꯑꯣꯏꯒꯦꯔꯥ, ꯑꯗꯒꯤ ꯑꯩꯈꯣꯏꯒꯤ ꯇꯥꯇꯥ ꯑꯣꯏꯒꯦꯔꯥ, ꯃꯍꯤꯟꯗ꯭ꯔꯥ ꯑꯣꯏꯒꯦꯔꯥ, ꯍꯥꯏ ꯑꯦꯟ ꯀꯥꯔꯁ, ꯃꯔꯁꯤꯗꯤꯁ, ꯑꯣꯗꯤ, ꯑꯗꯩ BMW, ꯑꯗꯩ ꯖꯦꯒꯋꯥꯔ ꯀꯣ, ꯑꯦꯅꯤꯊꯤꯡ, ꯑꯗꯨ ꯑꯩꯅ ꯋꯥꯈꯜꯗ ꯊꯣꯛꯂꯛꯄ ꯃꯌꯥꯝꯗꯣꯀꯣ, ꯂꯣꯏꯅꯃꯛ ꯁꯤꯗ ꯂꯥꯛꯑ ꯑꯗꯨꯝ ꯂꯣꯏꯅꯃꯛ ꯁꯔꯚꯤꯁꯤꯡ ꯑꯗꯨꯝ ꯇꯧꯕ ꯌꯥꯔꯦ꯫ ꯁ꯭ꯄꯦꯌꯔ ꯄꯥꯔꯠꯁ ꯃꯌꯥꯝꯁꯦ ꯑꯗꯨꯝ ꯃꯁꯥꯒꯤ ꯑꯣꯔꯤꯖꯤꯅꯦꯜꯁꯨ ꯑꯗꯨꯝ ꯐꯪꯒꯅꯤ, ꯕꯣꯁꯀꯤ ꯁ꯭ꯄꯦꯌꯔ ꯄꯥꯔꯠꯁꯨ ꯑꯗꯨꯝ ꯐꯪꯒꯅꯤ, ꯏꯟꯖꯤꯟ ꯑꯣꯏꯜꯁꯨ ꯑꯗꯨꯝ, ꯃꯣꯕꯤꯜ ꯂꯩ, ꯑꯗꯒꯤ ꯑꯩꯈꯣꯏꯒꯤ ꯃꯣꯇꯨꯜ ꯀꯩꯀꯩ ꯂꯣꯏꯅꯃꯛ ꯑꯗꯨꯝ ꯐꯪꯒꯅꯤ꯫ ꯑꯗꯣ ꯕꯣꯁꯀꯤ ꯃꯣꯏ ꯃꯁꯥꯒꯤ ꯏꯟꯖꯤꯟ ꯑꯣꯏꯜꯗꯨꯁꯨ ꯑꯗꯨꯝ ꯂꯥꯛꯆꯅꯦꯕꯀꯣ꯫ ꯑꯗꯨꯅ ꯁꯤꯒꯤ ꯃꯐꯝꯁꯦ ꯑꯗꯨꯝ ꯂꯦꯡꯁꯤꯟꯕꯤꯔꯛꯑꯣ꯫ ꯌꯥꯝꯅ ꯑꯐꯣꯔꯗꯦꯕꯜ ꯑꯣꯏꯕ, ꯀꯩ ꯍꯥꯏꯇꯥꯔꯦ, ꯌꯥꯝꯅ ꯄ꯭ꯔꯣꯐꯦꯁꯅꯦꯜ ꯑꯣꯏꯕ ꯀꯥꯔ ꯁꯔꯚꯤꯁꯅꯤꯀꯣ꯫ ꯃꯈꯣꯏꯒꯤꯗ ꯄꯦꯟ ꯕꯨꯠ ꯂꯩ, ꯄꯦꯟ ꯕꯨꯠ ꯂꯩ, ꯄꯦꯟ ꯕꯨꯠꯇꯒꯤ ꯑꯃꯨꯛ ꯃꯈꯣꯏꯒꯤ, ꯀꯩ ꯍꯥꯏꯇꯥꯔꯦ, ꯋꯤꯜ ꯑꯦꯂꯥꯏꯟꯃꯦꯟ, ꯑꯗꯒꯤ ꯋꯤꯜ ꯕꯦꯂꯦꯟꯁꯤꯡ, ꯑꯗꯒꯤ ꯃꯈꯣꯏꯒꯤ ꯂꯤꯐ ꯃꯔꯤ ꯂꯩ, ꯑꯗꯒꯤ ꯁꯤꯖꯔ ꯂꯤꯐ ꯃꯣꯏ ꯁꯤꯗ ꯑꯃ ꯂꯩꯀꯣ꯫ ꯑꯗꯨꯅ ꯀꯩ ꯍꯥꯏꯇꯥꯔꯦ, ꯃꯈꯣꯏ ꯃꯦꯆꯤꯟ ꯇꯨꯜꯁ ꯃꯌꯥꯝꯁꯦ ꯑꯗꯨꯝ ꯑꯇꯥꯡ ꯑꯇꯥꯡꯕ ꯌꯥꯝꯅ ꯄ꯭ꯔꯣꯐꯦꯁꯅꯦꯜ ꯑꯣꯏꯅ ꯇꯧꯕ ꯉꯥꯛꯇꯅꯦꯕꯀꯣ꯫ ꯑꯗꯨꯅ ꯍꯥꯏꯐꯦꯠꯇꯪ ꯂꯦꯡꯁꯤꯟꯕꯤꯔꯛꯑꯣ꯫ ꯑꯗꯣ ꯌꯥꯝ ꯃꯑꯣꯡ ꯇꯥꯅ ꯌꯥꯝ ꯅꯨꯡꯉꯥꯏꯅ ꯀꯁꯇꯃꯔ ꯂꯥꯎꯟꯖ ꯑꯦꯔꯤꯌꯥꯒꯁꯦ ꯐꯖꯅ ꯑꯗꯨꯝ ꯂꯩ꯫ ꯑꯗꯨꯅ ꯌꯥꯝ ꯅꯥꯟꯅ ꯑꯗꯨꯝ ꯁꯦꯝꯃꯒ ꯑꯗꯨꯝ ꯐꯖꯅꯀꯣ ꯑꯩꯒꯤ ꯒꯥꯔꯤꯒꯁꯦ ꯑꯗꯨꯝ ꯌꯦꯡꯉꯒ ꯑꯗꯨꯝ ꯁꯦꯝꯃꯒ ꯑꯗꯨꯝ ꯀꯩ ꯍꯥꯏꯇꯥꯔꯦ, ꯅꯨꯡꯉꯥꯏꯅ ꯑꯗꯨꯝ ꯆꯠꯈꯤꯕ ꯑꯗꯨꯝ ꯌꯥꯔꯦ ꯍꯥꯏꯇꯥꯔꯦ꯫ ꯑꯗꯨꯅ ꯚꯤꯗꯤꯑꯣꯁꯤ ꯂꯣꯏꯁꯤꯟꯖꯔꯒꯦ ꯁ꯭ꯋꯥꯏꯗ꯫ ꯃꯇꯨꯡꯗꯁꯨ ꯑꯩ ꯅꯨꯡꯉꯥꯏ ꯅꯨꯡꯉꯥꯏꯕ ꯏꯟꯐꯣꯔꯃꯦꯇꯤꯞ ꯑꯣꯏꯕ ꯀꯩ ꯍꯥꯏꯇꯥꯔꯦ ꯚꯤꯗꯤꯑꯣ ꯃꯌꯥꯝ ꯑꯃ ꯍꯥꯞꯆꯔꯛꯀꯦ꯫ ꯃꯅꯤꯄꯨꯔꯒꯤ ꯃꯐꯝꯗ ꯀꯗꯥꯏꯗ ꯀꯔꯤ ꯀꯔꯤ ꯇꯧꯔꯤ ꯍꯥꯏꯕꯗꯣ ꯑꯩ ꯌꯥꯝ ꯎꯠꯆꯔꯛꯀꯦ꯫ ꯑꯗꯨꯅ ꯂꯥꯏꯛ, ꯁꯕꯁꯀ꯭ꯔꯥꯏꯕ ꯑꯗꯨꯝ ꯇꯧꯁꯤꯟꯕꯤꯔꯝꯃꯣ꯫ ꯑꯗꯣ ꯉꯁꯤꯒꯤ ꯑꯣꯏꯅꯗꯤ ꯕꯥꯏ ꯕꯥꯏ꯫